ꯏꯁꯤꯡꯁꯦ ꯐꯖꯅ ꯆꯥꯎꯈꯠꯂꯛꯑꯦ꯫ ꯑꯩꯈꯣꯏ ꯂꯝꯂꯥꯏ AC ꯏꯇꯝ ꯅꯨꯡꯒꯣꯏꯔꯣꯝꯗꯁꯨ ꯍꯧꯖꯤꯛ ꯑꯣꯅꯔꯦꯕꯜ MLA ꯃꯁꯥꯃꯛ ꯂꯥꯛꯄꯤꯗꯨꯅ ꯁꯤꯗꯩꯗ ꯂꯩꯕꯥꯛ ꯊꯣꯟꯗꯅ ꯈꯣꯠꯇꯅ ꯌꯨꯝꯗ ꯆꯪꯒꯗꯕ ꯏꯁꯤꯡꯗꯨ ꯊꯤꯡꯅꯅꯕ ꯈꯣꯠꯅꯅꯕ ꯃꯌꯥꯝ ꯅꯨꯃꯤꯗꯥꯡ ꯑꯁꯤꯗꯩꯗ ꯌꯥꯝ ꯀꯟꯅ ꯍꯣꯠꯅꯔꯤ꯫ ꯉꯜꯂꯤꯉꯩꯗꯒꯤ ꯍꯧꯅ ꯍꯧꯖꯤꯛ ꯑꯁ, ꯁꯤꯗꯩꯗ ꯆꯪꯁꯤꯜꯂꯛꯀꯗꯧꯔꯦ꯫ ꯈꯤꯇꯪ ꯈꯤꯇꯪ ꯉꯥꯏꯔꯦ꯫ ꯏꯁꯤꯡꯁꯦ ꯌꯥꯝ ꯅꯦꯝꯅ ꯂꯩꯔꯦ꯫ ꯌꯥꯝ ꯅꯦꯝꯅ ꯂꯩꯔꯦ꯫ ꯁꯤꯗꯩꯗ ꯆꯪꯉꯛꯀꯗꯧꯔꯤꯁꯤꯗ ꯏꯁꯤꯡ ꯂꯩꯔꯦ꯫ ꯄꯥꯡꯒꯜ ꯈꯔ ꯀꯥꯏꯒꯗꯕꯅꯦꯕ꯫ ꯀꯥꯏꯔꯗꯤ ꯇꯥꯒꯗꯕꯅꯦꯕ꯫ ꯂꯣꯏ ꯀꯥꯏꯗ꯭ꯔꯤꯕ꯫ ꯊꯣꯡꯒꯠꯇꯅ ꯊꯠꯍꯧꯗ꯭ꯔꯒꯗꯤ꯫ ꯆꯤꯡꯈꯩ, ꯆꯤꯡꯈꯩ꯫ ꯑꯁ, ꯈꯣꯡꯅꯥꯡꯁꯤꯒꯤ ꯄꯨꯔꯥ ꯃꯉꯛ ꯌꯧꯕꯤꯅꯤ ꯇꯧꯔꯤꯁꯦ꯫ ꯂꯩꯔꯥꯏ ꯃꯄꯥꯟꯗ ꯍꯧꯔꯤꯕ ꯈꯣꯡꯅꯥꯡꯁꯤꯒꯤ ꯃꯉꯛ ꯌꯧꯁꯤꯜꯂꯛꯑꯦ꯫ ꯈꯣꯡꯅꯥꯡ ꯋꯥꯡꯈ꯭ꯔꯕꯁꯤꯒꯤ ꯃꯉꯛ ꯌꯧꯁꯤꯜꯂꯛꯄꯅꯤ꯫ ꯁꯤ꯫ ꯑꯁ, ꯆꯪꯕ ꯍꯧꯔꯦꯅꯦ꯫ ꯏꯁꯤꯡ ꯆꯪꯁꯤꯟꯕ ꯍꯧꯔꯦ ꯁꯤ ꯌꯨꯝꯒꯤ ꯊꯣꯡꯒꯥꯟꯁꯤꯗ꯫ ꯆꯪꯕ ꯍꯧꯔꯦꯀꯣ ꯈꯔ꯫ ꯈꯔꯕꯨꯗꯤ ꯀꯨꯠꯄꯅꯤ, ꯁꯣꯝꯗ ꯆꯪꯁꯤꯟꯕ ꯍꯧꯔꯛꯄ꯫ ꯇꯞ ꯇꯞ ꯆꯪꯁꯤꯟꯕ ꯍꯧꯔꯛꯑꯦ ꯁꯤꯗꯤ꯫ ꯑꯁ, ꯍꯥꯏ, ꯍꯥꯏ꯫ ꯑꯁ, ꯋꯥ꯫ ꯆꯥꯎꯔꯦꯍꯦ꯫ ꯑꯁ, ꯍꯥꯏ, ꯍꯥꯏ꯫ ꯈꯤꯇꯪ ꯉꯥꯏꯔꯦꯍꯦ ꯁꯤꯗꯤ꯫ ꯅꯞꯄ ꯂꯩꯔꯦ ꯁꯤꯗ꯫ ꯁꯤꯗ ꯀꯩꯅꯣꯝꯇꯪ ꯍꯥꯞꯆꯔꯗꯤ, ꯏꯟꯆꯤ 2ꯗꯪ ꯍꯥꯞꯆꯔꯗꯤ ꯁꯤ ꯆꯪꯉꯛꯀꯗꯧꯔꯕꯅꯦ ꯁꯤꯗ꯫ ꯑꯉꯝꯕꯁꯦ ꯀꯨꯝꯊꯔꯛꯀꯗꯧꯔꯕꯅꯦꯕ꯫ ꯏꯁ, ꯍꯣꯏ, ꯍꯣꯏ꯫ ꯁꯤ ꯆꯪꯉꯛꯑꯗꯤ ꯌꯨꯝ ꯌꯥꯡꯂꯦꯟ ꯌꯧꯔꯅꯤ꯫ ꯍꯣꯏ꯫ ꯑꯌꯥꯝꯕꯅ ꯃꯦꯝꯕꯔ ꯈꯔ ꯁꯤꯗ ꯂꯥꯛꯄꯤꯔꯣ꯫ ꯃꯅꯨꯡꯒꯤ ꯀꯥ ꯁꯥꯃꯨ ꯍꯣꯏꯒꯤ ꯑꯁ, ꯍꯥꯏ, ꯍꯥꯏ꯫ ꯁꯤ ꯆꯪꯉꯕꯅꯤꯅꯦ꯫ ꯁꯤ ꯊꯠꯄꯒꯤ ꯐꯕꯒꯤ ꯋꯥꯅꯦꯕ꯫ ꯂꯝꯕꯤ ꯆꯠꯄ ꯑꯩꯈꯣꯏ ꯃꯥꯝꯇꯣꯟ ꯍꯥꯏꯗꯣ꯫ ꯆꯨꯝꯃꯦ, ꯑꯩꯈꯣꯏ ꯖꯧ ꯖꯧ ꯂꯥꯎꯕ ꯂꯩꯕꯥꯛ ꯑꯃꯅꯦꯕ꯫ ꯁꯤ ꯊꯣꯟꯕꯒꯤ ꯆꯪꯗ꯭ꯔꯤꯅꯦꯕ ꯅꯠꯇ꯭ꯔꯥ? ꯊꯣꯟꯗ꯭ꯔꯗꯤ ꯉꯁꯥꯏ ꯆꯪꯈ꯭ꯔꯅꯤ ꯁꯤꯗꯤ꯫ ꯁꯤ ꯍꯣꯏꯅꯦ꯫ ꯆꯪꯕ ꯑꯩꯈꯣꯏꯗꯤ ꯊꯨꯝꯃꯣꯏ꯫ ꯍꯤꯡꯒꯣꯜ ꯈꯛꯇꯅꯤ ꯊꯨꯝꯗꯣꯏꯁꯦ꯫ ꯑꯣꯏꯅ, ꯑꯁ, ꯁꯤ ꯄꯥꯊꯣꯔꯛꯑꯗꯤ ꯂꯧꯕꯨꯛꯀꯁꯦ ꯌꯧꯈ꯭ꯔꯅꯤ, ꯂꯪꯈ꯭ꯔꯅꯤ꯫ ꯌꯨꯝ ꯃꯅꯤꯡ ꯂꯝꯕꯤꯒꯁꯤꯗꯤ꯫ ꯁꯤꯅ ꯃꯃꯥꯡ ꯏꯊꯪ ꯊꯪꯕ, ꯏꯇꯝ ꯅꯨꯡꯒꯣꯏꯒꯤ ꯃꯃꯥꯡ ꯈ꯭ꯋꯥꯏ ꯊꯪꯕ ꯂꯩꯔꯛꯇꯨꯅꯦꯕ꯫ ꯁꯤꯗꯩꯗꯤ ꯍꯦꯛ ꯆꯪꯈꯤꯕ ꯃꯇꯝꯗ ꯁꯣꯝꯗꯗꯤ ꯃꯅꯤꯡꯂꯣꯝꯗ ꯀꯨꯊꯈꯤꯕꯅꯤꯅ ꯌꯧꯔꯅꯤ꯫ ꯂꯣꯏ ꯊꯨꯝꯈꯤꯗꯣꯏꯅꯤ꯫ ꯁꯦ, ꯑꯣꯅꯔꯦꯕꯜ MLA ꯃꯁꯥꯃꯛꯁꯨ ꯂꯥꯛꯄꯤꯗꯅ ꯈꯣꯠꯄꯤꯗꯅ ꯌꯥꯝ ꯀꯟꯅ ꯍꯣꯠꯅꯕꯤꯔꯦ꯫ ꯃꯁꯤ, ꯁꯤꯅꯤ ꯑꯩꯈꯣꯏ ꯅꯦꯆꯔꯗ ꯑꯩꯈꯣꯏ ꯁꯤꯡꯅꯔꯨꯕ, ꯑꯩꯈꯣꯏ ꯎ ꯋꯥ ꯀꯣꯛꯊꯣꯛꯎꯕ, ꯖꯪꯒꯜ ꯀꯣꯛꯊꯣꯛꯎꯕ, ꯄꯣꯄꯤ ꯄ꯭ꯂꯥꯟ ꯇꯧꯔꯨꯕ, ꯑꯩꯈꯣꯏ ꯄꯩꯁꯥ ꯈꯛꯇꯒꯤ ꯈꯜꯂꯨꯕꯁꯤꯅ ꯑꯩꯈꯣꯏ ꯃꯤꯑꯣꯏꯕ ꯖꯥꯇꯤ ꯈꯨꯗꯤꯡꯃꯛꯇ ꯑꯩꯈꯣꯏ ꯄꯨꯟꯅ ꯑꯋꯥꯕ ꯗꯣꯁꯥ ꯇꯥꯃꯤꯟꯅꯔꯦ꯫ ꯉꯁꯥꯏꯒꯤ ꯂꯨ ꯀꯣꯛꯄꯗ ꯂꯦꯟ ꯇꯥꯕ ꯍꯥꯏꯗꯣ, ꯂꯩꯅꯥꯡ ꯆꯦꯟꯊꯔꯛꯇꯨꯅ ꯏꯔꯝ ꯈꯣꯡꯂꯝ ꯂꯣꯏꯅ ꯊꯦꯡꯒꯠꯄꯗꯒꯤ ꯃꯁꯤꯒꯨꯝꯕ ꯐ꯭ꯂꯠꯀꯨꯝꯕ, ꯑꯗꯒꯤ ꯂꯦꯟꯁ꯭ꯂꯥꯏꯠ, ꯑꯗꯒꯤ ꯗ꯭ꯔꯥꯎꯠꯅꯆꯤꯡꯕ ꯇꯣꯉꯥꯟ ꯇꯣꯉꯥꯟꯕ ꯃꯌꯥꯝ ꯑꯃ ꯊꯣꯛꯏꯁꯦ, ꯃꯁꯤ ꯊꯣꯛꯇꯅꯕ ꯑꯩꯈꯣꯏ ꯅꯦꯆꯔꯒ ꯂꯣꯏꯅꯅ ꯑꯩꯈꯣꯏ ꯍꯤꯡꯃꯤꯟꯅꯅꯕ ꯐꯖꯅ ꯎ ꯋꯥꯗꯨ ꯃꯔꯥꯡ ꯀꯥꯏꯅ ꯆꯤꯡꯗ ꯍꯧꯔꯒꯗꯤ ꯅꯣꯡꯗꯣ ꯉꯁꯥꯏꯒꯤ ꯆꯨꯕꯗ ꯏꯁꯤꯡꯗꯣ ꯈꯨꯗꯛꯇ ꯌꯧꯔꯛꯑꯣꯏꯗꯕꯗꯣ, ꯏꯁꯤꯡ ꯈꯨꯗꯛꯇ ꯌꯧꯔꯛꯏꯕ, ꯅꯤꯡꯈꯥꯏꯕ ꯈꯣꯠꯈꯥꯏꯕ ꯇꯧꯔꯛꯏꯕ, ꯐ꯭ꯂꯠ ꯊꯣꯛꯂꯛꯏꯕ ꯃꯌꯥꯝꯁꯤ ꯏꯁꯤꯡ ꯈꯨꯗꯛꯇ ꯌꯧꯔꯛꯄꯒꯤꯅꯤ꯫ ꯑꯗꯨꯅ ꯎ ꯋꯥꯁꯤ ꯐꯖꯅ ꯃꯔꯥꯡ ꯀꯥꯏꯅ ꯑꯩꯈꯣꯏ ꯊꯥꯅꯅꯕ ꯍꯣꯠꯅꯔꯁꯦ꯫ ꯑꯩꯈꯣꯏ ꯆꯤꯡꯗ ꯎ ꯀꯣꯛꯊꯣꯛꯈ꯭ꯔꯤꯕ ꯃꯌꯥꯝꯁꯦ ꯄꯩꯁꯥ ꯈꯛꯇꯒꯤ ꯈꯜꯂꯒ ꯄꯣꯄꯤ ꯄ꯭ꯂꯥꯟ ꯇꯧꯔꯕ ꯃꯌꯥꯝꯗꯨꯅ ꯉꯁꯤꯗꯤ ꯑꯩꯈꯣꯏ ꯂꯣꯏ ꯋꯥꯃꯤꯟꯅꯔꯦ꯫ ꯇꯝꯄꯥꯛꯇ ꯄꯨꯊꯣꯛꯄ ꯑꯩꯈꯣꯏꯒꯤ ꯀꯩꯅꯣ, ꯃꯍꯩ ꯃꯔꯣꯡ ꯃꯌꯥꯝꯗꯣ ꯆꯤꯡꯗꯁꯨ ꯄꯨꯈꯠꯂꯒ ꯆꯥꯒꯗꯧꯔꯤꯕꯅꯤ꯫ ꯄꯣꯄꯤ ꯄ꯭ꯂꯥꯟ ꯂꯣꯛꯑꯒ ꯄꯩꯁꯥ ꯃꯌꯥꯝ ꯐꯪꯉꯒ ꯄꯩꯁꯥꯗꯣ ꯆꯥꯕ ꯌꯥꯔꯣꯏ꯫ ꯑꯗꯨꯅ ꯃꯤ 10ꯈꯛꯅ ꯕꯤꯖꯤꯅꯦꯁ ꯇꯧꯔꯒ ꯃꯤ 10ꯈꯛꯅ ꯄꯩꯁꯥ ꯄꯥꯏꯅꯕ ꯍꯣꯠꯅꯔꯤꯉꯩꯗ ꯋꯥꯔꯤꯗꯤ 99, 90% ꯍꯦꯟꯅ ꯋꯥꯔꯤꯅꯦꯕ꯫ ꯁꯤꯒꯨꯝꯕ ꯃꯌꯥꯝꯁꯤ ꯀꯟꯃꯤꯟꯅꯅꯕꯒꯤꯗꯃꯛꯇ ꯑꯩꯈꯣꯏ ꯏꯟꯚꯥꯏꯔꯟꯃꯦꯟꯇꯦꯜꯁꯦ ꯄꯨꯟꯅ ꯉꯥꯛꯃꯤꯟꯅꯒꯗꯕꯅꯤ꯫ ꯀꯨꯁꯤ ꯔꯥꯁꯤꯗ ꯑꯩꯈꯣꯏ ꯊꯕꯛ ꯃꯌꯥꯝ ꯑꯃ ꯀꯨꯁꯤ ꯔꯥꯁꯤꯗ ꯇꯧꯃꯤꯟꯅꯔꯣꯏꯗꯕꯅꯤ꯫ ꯃꯌꯥꯝ ꯄꯨꯟꯕꯒꯤ ꯈꯟꯒꯗꯕꯅꯤ, ꯄꯩꯁꯥ ꯈꯛꯇ ꯈꯟꯕ ꯌꯥꯔꯣꯏ꯫ ꯅꯦꯆꯔꯗ ꯁꯤꯡꯅꯔꯨꯕꯗꯨꯅ ꯀꯩꯗꯧꯅꯨꯡꯗ ꯑꯐꯕ ꯑꯣꯏꯔꯣꯏ꯫ ꯈꯣꯅꯤ ꯈꯣꯡꯒꯤ ꯄꯣꯠꯊꯣꯛ ꯌꯥꯝ ꯊꯣꯛꯑꯦꯅ ꯁꯅꯥ ꯂꯨꯄꯥ ꯄꯦꯇ꯭ꯔꯣꯜ ꯌꯥꯝ ꯂꯧꯊꯣꯛꯄ ꯃꯇꯝꯗ ꯂꯦꯟꯁ꯭ꯂꯥꯏꯠ ꯊꯣꯛꯇꯨꯅ ꯌꯨꯝ ꯀꯩ ꯃꯤ ꯂꯤꯁꯤꯡ ꯂꯥꯛ ꯂꯥꯛ ꯃꯌꯥꯝ ꯑꯃ ꯁꯤꯟꯅꯔꯤꯗꯨꯅꯤ꯫ ꯑꯗꯨꯅ ꯌꯦꯡꯕꯤꯌꯨ꯫ ꯁꯤ ꯉꯥꯛꯈꯠꯄꯩꯅꯤꯅꯦ, ꯅꯠꯇ꯭ꯔꯗꯤ ꯑꯥ ꯌꯧꯔꯗꯕꯅꯤ ꯁꯦ꯫ ꯈꯔ ꯇꯧꯔꯁꯨ ꯉꯥꯛꯈꯠꯍꯧꯕꯒꯤꯅꯦꯕ꯫ ꯉꯁꯤ ꯅꯠꯇꯦ, ꯉꯔꯥꯡ ꯉꯥꯛꯍꯧꯕꯒꯤ ꯐꯔꯤꯅꯤ꯫ ꯉꯔꯥꯡ ꯉꯥꯛꯍꯧꯕꯒꯤ꯫ ꯉꯁꯤ ꯉꯥꯛꯑꯝꯃꯗꯤ ꯇꯣꯛꯑꯦ꯫ ꯑꯁ, ꯆꯪꯉꯕꯅꯤꯅꯦ꯫ ꯁꯤ ꯃꯃꯥꯡꯁꯤꯅ ꯋꯥꯡ ꯂꯩꯕꯒꯤ, ꯁꯤ ꯃꯃꯥꯡꯅ ꯋꯥꯡꯕꯩꯅꯤ꯫ ꯁꯤ ꯍꯦꯛ ꯆꯪꯈꯤꯕꯗ ꯃꯅꯤꯡꯒꯁꯦ ꯂꯣꯏ, ꯃꯅꯤꯡ ꯂꯩꯕ ꯀꯩꯅꯣ ꯌꯨꯝꯗꯤ ꯑꯥ ꯌꯧꯔꯅꯦꯕ꯫ ꯏꯁ꯫ ꯋꯥ꯫ ꯑꯁꯣꯝꯁꯤꯅ ꯅꯨꯡꯒꯣꯏ ꯂꯤꯇꯥꯟꯒꯤꯅꯤ꯫ ꯅꯨꯡꯒꯣꯏ ꯂꯤꯇꯥꯟꯒ ꯏꯇꯝ ꯅꯨꯡꯒꯣꯏꯒꯅꯦꯕ ꯇꯨꯔꯦꯟꯅ ꯃꯌꯥꯏ ꯈꯥꯏꯔꯤꯁꯦ꯫ ꯁꯤꯅꯤ ꯑꯩꯈꯣꯏ ꯅꯦꯆꯔꯗ ꯁꯤꯡꯅꯒꯨꯝꯁꯤ꯫ ꯄꯩꯁꯥ ꯈꯛꯇꯒꯤ ꯈꯜꯂꯒ ꯑꯩꯈꯣꯏꯅ ꯅꯦꯆꯔꯗ ꯑꯩꯈꯣꯏ ꯁꯤꯡꯅꯔꯨꯕꯒꯤ ꯏꯁꯤꯡ ꯏꯆꯥꯎꯁꯤ ꯊꯣꯛꯑꯦ꯫ ꯅꯠꯇꯦ, ꯆꯤꯡꯗ ꯎ ꯋꯥꯁꯤ ꯃꯔꯥꯡ ꯀꯥꯏꯅ ꯍꯧꯔꯒꯗꯤ ꯐ꯭ꯂꯠꯀꯨꯝꯕꯁꯤ ꯊꯣꯛꯑꯣꯏꯕ ꯀꯩꯁꯨ꯫ ꯀꯥꯏꯗꯒꯤ ꯄꯣꯄꯤ ꯄ꯭ꯂꯥꯟ ꯉꯥꯛꯇ ꯇꯧ ꯂꯩꯔꯦ ꯄꯩꯁꯥ ꯈꯛꯇꯒꯤ ꯈꯜꯂꯒ, ꯅꯠꯇ꯭ꯔꯣ? ꯏꯁꯤꯡꯗꯣ ꯇꯞ ꯇꯞꯅ ꯆꯨꯞꯁꯜꯂꯒ ꯇꯞ ꯇꯞꯅ ꯂꯥꯛꯀꯗꯕꯅꯦꯕ ꯇꯨꯔꯦꯟꯁꯦ꯫ ꯈꯨꯗꯛꯇ ꯆꯨꯕ ꯈꯨꯗꯛꯇ ꯊꯥꯗꯔꯛꯑꯦ, ꯑꯗꯨꯅꯅꯦꯕ ꯐ꯭ꯂꯠ ꯊꯣꯛꯏꯁꯦ, ꯅꯠꯇ꯭ꯔꯣ? ꯑꯗꯨꯅ ꯄꯩꯁꯥ ꯈꯛꯇꯒꯤ ꯈꯟꯕꯤꯔꯅꯨ꯫ ꯁꯦꯟꯖꯥꯎ ꯄꯥꯏꯅꯤꯡꯕꯁꯤꯡ, ꯅꯣꯏ ꯈꯔꯅ, ꯅꯣꯏ 10ꯅ ꯅꯨꯡꯉꯥꯏꯅ ꯍꯣꯠꯅꯕꯗ ꯑꯩꯈꯣꯏ 90 ꯋꯥꯏꯑꯦꯕ꯫ ꯁꯣꯝꯗ ꯌꯦꯡꯕꯤꯌꯨ, ꯐ꯭ꯂꯠ ꯊꯣꯛꯇꯅ ꯍꯧꯖꯤꯛ ꯃꯅꯤꯄꯨꯔꯒꯤ ꯆꯍꯤ ꯈꯨꯗꯤꯡꯒꯤ ꯏꯁꯤꯡ ꯏꯆꯥꯎꯁꯦ ꯆꯠꯅꯕꯤ ꯑꯣꯏꯅ ꯇꯧꯈꯠꯂꯛꯑꯦꯕ꯫